ꯂꯩꯕꯥꯛ ꯑꯃꯒꯤ ꯈ꯭ꯋꯥꯏꯗꯒꯤ ꯍꯦꯟꯁꯝ ꯑꯣꯏꯕꯒꯤ ꯇꯥꯏꯇꯜ ꯐꯪꯕꯗꯤ ꯆꯍꯤ ꯈꯨꯗꯤꯡꯒꯤ ꯑꯩꯈꯣꯏ ꯑꯗꯨꯝ ꯇꯥꯏ꯫ ꯃꯁꯤꯒꯤ ꯇꯥꯏꯑꯣꯟꯅꯕꯗ ꯂꯩꯕꯥꯛ ꯑꯃꯒꯤ ꯈ꯭ꯋꯥꯏꯗꯒꯤ ꯃꯁꯛ ꯊꯤꯕꯒꯤ ꯇꯥꯏꯇꯜ ꯐꯪꯈ꯭ꯔꯕ ꯅꯨꯄꯥ ꯑꯃꯒꯤ ꯁꯝꯂꯞꯄ ꯋꯥꯔꯤꯅꯤ ꯉꯁꯤ TK ꯐꯦꯛꯁꯀꯤ ꯑꯅꯧꯕ ꯚꯤꯗꯤꯑꯣ ꯑꯁꯤꯗ ꯑꯩꯈꯣꯏ ꯄꯨꯟꯅ ꯈꯪꯃꯤꯟꯅꯒꯗꯧꯔꯤꯕ ꯑꯁꯤ꯫ ꯁꯛ ꯊꯤꯕꯒꯤ ꯇꯥꯏꯇꯜ ꯑꯁꯤ ꯐꯪꯂꯒ ꯅꯨꯄꯥ ꯑꯁꯤꯅ ꯑꯁꯨꯛ ꯌꯥꯝꯅ ꯍꯔꯥꯎꯔꯤꯕꯁꯤꯅ ꯀꯔꯤ ꯃꯔꯝꯒꯤꯅꯣ? ꯌꯥꯝ ꯉꯛꯂꯤꯕ ꯑꯃꯅ, ꯃꯉꯣꯟꯗ ꯅꯨꯄꯤꯅ ꯄꯥꯝꯂꯤꯕꯁꯤꯅ ꯀꯔꯤ ꯃꯔꯝꯒꯤꯅꯣ ꯍꯥꯏꯕꯅꯆꯤꯡꯕ ꯀꯌꯥ ꯑꯃ ꯉꯁꯤꯒꯤ ꯚꯤꯗꯤꯑꯣ ꯑꯁꯤꯗ ꯄꯨꯟꯅ ꯈꯪꯃꯤꯟꯅꯁꯤ꯫ ꯚꯤꯗꯤꯑꯣ ꯁ꯭ꯀꯤꯞ ꯇꯧꯗꯅ ꯂꯣꯏꯐꯥꯎ ꯌꯦꯡꯕꯤꯌꯨ꯫ ꯃꯍꯥꯛꯅ ꯂꯨꯍꯣꯡꯂꯤꯕꯁꯤ ꯑꯃꯨꯛꯇꯪꯒ ꯅꯠꯇꯦ, ꯇꯣꯉꯥꯟ ꯇꯣꯉꯥꯟꯕ ꯅꯨꯄꯤ ꯑꯍꯨꯝꯒ ꯑꯍꯨꯝꯂꯛ ꯂꯨꯍꯣꯡꯂꯤꯕꯅꯤ꯫ ꯃꯍꯥꯛꯀꯤ ꯃꯆꯥ ꯄꯨꯟꯅ ꯅꯤꯄꯥꯟꯅꯤ꯫ Salome is the man in whom I saw all the qualities of a husband I wanted. ꯃꯤꯑꯣꯏ ꯈꯔ ꯑꯃꯅ ꯈꯜꯂꯤ, ꯅꯨꯄꯤꯁꯤꯡ ꯑꯁꯤꯅ ꯃꯍꯥꯛꯀ ꯂꯨꯍꯣꯡꯂꯤꯕꯁꯤ ꯄꯩꯁꯥꯒꯤ ꯈꯜꯂꯒ ꯂꯨꯍꯣꯡꯕꯅꯤ ꯍꯥꯏꯅ ꯈꯟꯅꯩ꯫ ꯈꯔ ꯑꯃꯅ ꯃꯉꯣꯟꯗ ꯂꯨꯍꯣꯡꯂꯤꯕꯁꯤ ꯑꯉꯥꯎꯕ ꯅꯨꯄꯤ ꯑꯣꯏꯅꯤ ꯍꯥꯏꯅ ꯍꯥꯏꯅꯕꯁꯨ ꯑꯗꯨꯝ ꯌꯥꯎꯏ꯫ There are so many things that attracted me to my husband. ꯄꯨꯝꯅꯃꯛ ꯑꯁꯤ ꯚꯤꯗꯤꯑꯣ ꯑꯁꯤꯒꯤ ꯂꯣꯏꯁꯤꯜꯂꯛꯄꯗ ꯑꯩꯈꯣꯏ ꯄꯨꯟꯅ ꯈꯪꯃꯤꯟꯅꯁꯤ꯫ ꯑꯗꯨꯅ ꯚꯤꯗꯤꯑꯣ ꯁ꯭ꯀꯤꯞ ꯇꯧꯗꯅ ꯂꯣꯏꯐꯥꯎ ꯌꯦꯡꯕꯤꯅꯕ ꯅꯤꯡꯁꯤꯡꯖꯔꯤ꯫ ꯋꯥꯔꯤ ꯑꯁꯤ ꯌꯥꯝꯅ ꯅꯨꯡꯉꯥꯏꯇꯕ ꯇꯥꯡꯀꯛ ꯑꯃꯗꯒꯤ ꯍꯧꯗꯕ ꯌꯥꯔꯣꯏꯗꯧꯔꯤ꯫ ꯅꯨꯄꯥ ꯑꯁꯤꯒꯤ ꯃꯃꯤꯡ ꯒꯣꯗꯐ꯭ꯔꯦ ꯀꯧꯏ꯫ ꯒꯣꯗꯐ꯭ꯔꯦ ꯍꯥꯏꯔꯤꯕ ꯅꯨꯄꯥ ꯑꯁꯤ ꯄꯣꯛꯂꯛꯄ ꯃꯇꯝꯗ ꯃꯍꯥꯛꯀꯤ ꯁꯛꯐꯝ ꯊꯤꯕ ꯃꯑꯣꯡ ꯑꯁꯤꯒꯤꯗꯃꯛ ꯃꯥꯕꯨ ꯄꯣꯛꯄꯤꯔꯤꯕ ꯃꯃꯥꯃꯛꯅ ꯃꯍꯥꯛꯄꯨ ꯊꯥꯗꯣꯛꯇꯨꯅ ꯆꯠꯈꯤ꯫ ꯃꯁꯤꯗꯒꯤ ꯈꯔ ꯆꯥꯎꯔꯛꯂꯕ ꯃꯇꯨꯡꯗ ꯃꯍꯥꯛꯀꯤ ꯁꯛꯐꯝ ꯑꯁꯤ ꯈꯔ ꯐꯒꯠꯂꯛꯀꯗ꯭ꯔꯥ ꯍꯥꯏꯕꯒꯤ ꯃꯍꯨꯠꯇ ꯍꯦꯟꯅ ꯍꯦꯟꯅ ꯊꯤꯖꯤꯜꯂꯛꯂꯝꯃꯤ꯫ ꯌꯥꯝꯅ ꯌꯦꯡꯕ ꯅꯨꯡꯉꯥꯏꯇ꯭ꯔꯤꯕ ꯃꯐꯝ ꯑꯁꯤ ꯃꯍꯥꯛꯀꯤ ꯈꯖꯥꯏ ꯑꯁꯤꯗ ꯄꯣꯝꯈꯠꯂꯤꯕ ꯑꯁꯤꯅꯤ꯫ ꯃꯁꯤ ꯃꯍꯥꯛꯅ ꯆꯍꯤ 10 ꯁꯨꯔꯛꯄ ꯁ꯭ꯋꯥꯏꯗꯒꯤ ꯆꯥꯎꯈꯠꯄ ꯄꯣꯝꯈꯠꯄ ꯍꯧꯔꯛꯈꯤꯕꯅꯤ꯫ ꯃꯍꯥꯛꯀꯤ ꯑꯣꯏꯔꯤꯕ ꯐꯤꯕꯝ ꯑꯁꯤꯅ ꯃꯤ ꯇꯤꯟꯕ ꯃꯐꯝꯗ ꯊꯣꯛꯄꯒꯤ ꯑꯀꯤꯕ ꯂꯩꯕ ꯍꯧꯔꯛꯈꯤ꯫ ꯃꯔꯝꯗꯤ ꯃꯤꯁꯤꯡꯅ ꯀꯤꯍꯟꯕ ꯑꯃꯗꯤ ꯀꯔꯦꯝꯅꯕꯤꯕ ꯑꯁꯤꯅꯆꯤꯡꯕ ꯀꯌꯥ ꯑꯃ ꯇꯠꯇꯅ ꯇꯧꯕꯒꯤꯅꯤ꯫ ꯅꯍꯥꯛ ꯃꯤꯑꯣꯏꯕ ꯅꯠꯇꯦ ꯍꯥꯏꯅ ꯐꯥꯎꯕ ꯃꯉꯣꯟꯗ ꯊꯤꯅ ꯆꯩꯕꯤ꯫ ꯃꯁꯤ ꯄꯨꯝꯅꯃꯛ ꯑꯁꯤ ꯃꯍꯥꯛꯀꯤ ꯄꯨꯟꯁꯤꯗ ꯃꯤꯁꯛ ꯑꯃ ꯂꯥꯛꯈꯤꯕꯗꯒꯤ ꯑꯍꯣꯡꯕ ꯀꯌꯥ ꯂꯥꯛꯄ ꯍꯧꯔꯛꯈꯤ꯫ ꯃꯤꯑꯣꯏ ꯑꯌꯥꯝꯕꯅ ꯈꯜꯂꯝꯂꯤꯕ ꯑꯁꯤ ꯃꯍꯥꯛꯀꯤ ꯁꯛꯐꯝ ꯑꯁꯤꯅ ꯃꯔꯝ ꯑꯣꯏꯔꯒ ꯃꯍꯥꯛ ꯅꯨꯡꯁꯤꯕ ꯍꯥꯏꯕꯗꯨ ꯃꯍꯥꯛꯀꯤ ꯑꯣꯏꯅ ꯇꯝꯂꯝꯗ꯭ꯔꯦ ꯍꯥꯏꯅ ꯈꯜꯂꯨꯕꯅꯤ꯫ ꯑꯗꯨꯕꯨ ꯍꯧꯖꯤꯛꯇꯤ ꯍꯥꯏꯔꯝꯂꯤꯕ ꯃꯌꯥꯝ ꯑꯗꯨ ꯃꯍꯥꯛꯅ ꯊꯕꯛ ꯑꯣꯏꯅ ꯄꯥꯡꯊꯣꯔꯛꯄꯗꯒꯤꯗꯤ ꯑꯔꯥꯟꯕ ꯑꯣꯏꯈꯤ꯫ ꯃꯈꯣꯏ ꯑꯅꯤ ꯂꯨꯍꯣꯡꯂꯝꯃꯤ, ꯑꯗꯨꯒ ꯃꯆꯥ ꯑꯅꯤꯁꯨ ꯂꯩꯈꯤ꯫ ꯒꯣꯗꯐ꯭ꯔꯦꯅ ꯈꯜꯂꯝꯂꯤꯕ ꯑꯁꯤ ꯑꯩ ꯑꯁꯦꯡꯕ ꯅꯨꯡꯁꯤꯕ ꯐꯪꯂꯦ ꯍꯥꯏꯅ ꯈꯜꯂꯨꯕꯅꯤ, ꯑꯗꯨꯕꯨ ꯂꯥꯏꯕꯛ ꯊꯤꯔꯤꯕꯅ ꯄꯨꯝꯅꯃꯛ ꯑꯁꯤ ꯃꯇꯝ ꯈꯔꯒꯤ ꯅꯝꯊꯥꯛ ꯑꯣꯏꯔꯝꯕ ꯑꯁꯤꯅꯤ꯫ ꯃꯍꯥꯛꯀꯤ ꯅꯨꯄꯤꯅ ꯃꯉꯣꯟꯗ ꯑꯣꯏꯗꯕ ꯉꯥꯡꯉꯦ, ꯅꯝꯊꯥꯛ ꯇꯧꯔꯦ ꯈꯪꯂꯛꯄꯗꯒꯤꯗꯤ ꯃꯈꯣꯏ ꯑꯅꯤ ꯗꯤꯚꯣꯔꯁ ꯇꯧꯈꯤ꯫ ꯃꯁꯤꯗꯒꯤ ꯃꯍꯥꯛ ꯑꯁꯤ ꯇꯣꯜꯂꯤꯉꯩ ꯃꯊꯛꯇ ꯍꯦꯟꯅ ꯇꯣꯟꯕ ꯃꯤꯁꯛ ꯑꯃ ꯑꯣꯏꯔꯦ ꯍꯥꯏꯅ ꯃꯁꯥꯅ ꯈꯟꯖꯈꯤ ꯑꯃꯗꯤ ꯍꯥꯏꯐꯝ ꯇꯧꯐꯝ ꯈꯪꯂꯝꯗꯦ꯫ ꯄꯨꯝꯅꯃꯛ ꯑꯁꯤ ꯃꯍꯥꯛꯅ ꯀꯦꯠ ꯀꯧꯕꯤ ꯅꯨꯄꯤ ꯑꯁꯤꯒ ꯊꯦꯡꯅꯕꯗꯒꯤ ꯄꯨꯟꯁꯤ ꯆꯨꯞꯄ ꯅꯥꯀꯦꯟꯊꯥ ꯑꯣꯏꯔꯗ꯭ꯔꯥ ꯈꯜꯂꯝꯕ ꯑꯗꯨ ꯌꯦꯅꯤꯡꯊꯥ ꯂꯥꯛꯄꯒꯨꯝ ꯅꯨꯡꯉꯥꯏꯖꯈꯤ꯫ ꯀꯦꯠꯅ ꯍꯥꯏꯕꯗ ꯃꯍꯥꯛꯅ ꯒꯣꯗꯐ꯭ꯔꯦꯕꯨ ꯑꯍꯥꯟꯕ ꯎꯕꯗ ꯅꯨꯡꯁꯤꯕ ꯑꯄꯥꯝꯕ ꯄꯣꯛꯈꯤꯕꯅꯤ ꯍꯥꯏꯔꯤ꯫ ꯁꯝꯅ ꯂꯚ ꯑꯦꯠ ꯐꯥꯔꯁ ꯁꯥꯏꯠ ꯍꯥꯏꯕꯗꯨꯅꯤ꯫ ꯃꯈꯣꯏ ꯑꯅꯤ ꯑꯗꯨꯛꯀꯤ ꯃꯇꯤꯛ ꯅꯨꯡꯁꯤꯅꯩ, ꯃꯁꯤꯗꯒꯤ ꯂꯨꯍꯣꯡꯂꯁꯤ ꯍꯥꯏꯅ ꯐꯥꯎꯕ ꯋꯥꯔꯦꯞ ꯂꯧꯃꯤꯟꯅꯈꯤ꯫ ꯑꯗꯨꯕꯨ ꯀꯦꯠꯀꯤ ꯏꯃꯨꯡ ꯃꯅꯨꯡꯅꯗꯤ ꯃꯈꯣꯏ ꯑꯅꯤꯒꯤ ꯅꯨꯡꯁꯤ ꯃꯔꯤ ꯑꯁꯤꯒꯤ ꯃꯥꯌꯣꯛꯇ ꯂꯩꯔꯝꯃꯤ꯫ ꯃꯈꯣꯏꯅ ꯍꯥꯏꯔꯤꯕꯅ ꯅꯨꯄꯥ ꯑꯗꯨ ꯃꯁꯛ ꯌꯥꯝꯅ ꯊꯤ ꯍꯥꯏꯕꯁꯤꯅꯤ꯫ ꯀꯦꯠꯀꯤ ꯐ꯭ꯔꯦꯟꯁꯤꯡꯅ ꯐꯥꯎꯕ ꯀꯦꯠꯇ ꯉꯥꯎꯔꯕ ꯅꯨꯄꯤꯅꯤ ꯍꯥꯏꯅ ꯊꯤꯅ ꯆꯩꯕꯤꯈꯤ꯫ ꯃꯈꯣꯏ ꯑꯅꯤꯒꯤ ꯅꯨꯡꯁꯤ ꯃꯔꯤ ꯑꯁꯤ ꯇꯁꯦꯡꯅꯃꯛꯀꯤ ꯃꯇꯝ ꯑꯁꯤꯗꯗꯤ ꯑꯇꯥꯡꯕ ꯅꯨꯡꯁꯤꯕꯅꯤ ꯍꯥꯏꯕꯁꯤꯗꯤ ꯀꯅꯥꯝꯇꯅ ꯈꯪꯂꯝꯗꯦ꯫ ꯄ꯭ꯔꯦꯁꯔ ꯃꯌꯥꯝ ꯑꯁꯤ ꯂꯩꯕꯗꯒꯤ ꯃꯈꯣꯏ ꯑꯅꯤꯒꯤ ꯂꯨꯍꯣꯡꯕꯁꯨ ꯃꯇꯝ ꯁꯥꯡꯅ ꯄꯣꯁꯄꯣꯟ ꯇꯧꯕ ꯇꯥꯈꯤ꯫ ꯃꯁꯤꯗꯒꯤ ꯂꯤꯚꯤꯡ ꯔꯤꯂꯦꯁꯟꯁꯤꯞꯇꯨ ꯑꯣꯏꯅ ꯂꯩꯃꯤꯟꯅꯕ ꯍꯧꯔꯛꯈꯤ꯫ ꯀꯔꯤꯒꯨꯝꯕ ꯅꯈꯣꯏꯅ ꯃꯍꯥꯛꯄꯨ ꯅꯨꯡꯁꯤꯗ꯭ꯔꯕꯁꯨ ꯀꯔꯤꯁꯨ ꯀꯥꯏꯗꯦ, ꯃꯔꯝꯗꯤ ꯑꯩꯅ ꯃꯥꯕꯨ ꯄꯨꯟꯁꯤ ꯆꯨꯞꯄ ꯅꯨꯡꯁꯤꯗꯨꯅ ꯂꯩꯒꯅꯤ꯫ ꯋꯥꯍꯩ ꯈꯔ ꯑꯁꯤ ꯀꯦꯠꯅ ꯃꯍꯥꯛꯀꯤ ꯏꯃꯨꯡ ꯃꯅꯨꯡꯁꯤꯡꯗ ꯍꯥꯏꯈꯤꯕꯅꯤ꯫ ꯆꯍꯤ 2 ꯂꯩꯔꯕ ꯃꯇꯨꯡ, ꯃꯤꯋꯥ ꯉꯥꯡꯅꯕ ꯃꯤꯇꯝꯕꯥꯁꯤꯡꯗꯨꯅ ꯉꯥꯡꯅꯈꯤꯕ ꯃꯌꯥꯝ ꯑꯗꯨ ꯃꯈꯣꯏ ꯑꯅꯤꯅ ꯑꯔꯥꯟꯕꯅꯤ ꯍꯥꯏꯅ ꯄ꯭ꯔꯨꯐ ꯇꯧꯈꯤ꯫ ꯃꯇꯧ ꯀꯔꯝꯅꯅꯣ ꯍꯥꯏꯕꯗ, ꯃꯈꯣꯏ ꯑꯅꯤꯅ ꯑꯉꯥꯡ ꯃꯔꯤ ꯂꯩꯔꯕ ꯃꯇꯨꯡꯗ ꯃꯈꯣꯏ ꯑꯅꯤ ꯃꯤꯌꯥꯝ ꯃꯥꯡꯗ ꯂꯨꯍꯣꯡꯈꯤ꯫ ꯑꯣꯏꯔꯣꯏ ꯍꯥꯏꯅꯔꯝꯕ ꯃꯈꯣꯏ ꯑꯗꯨꯐꯥꯎ ꯌꯥꯎꯅ ꯃꯕꯥꯅꯤꯒꯤ ꯂꯨꯍꯣꯡꯕ ꯑꯗꯨꯗ ꯁꯔꯨꯛ ꯌꯥꯈꯤ ꯑꯃꯗꯤ ꯄꯤꯔꯥꯡꯒ ꯂꯣꯏꯅꯅ ꯄꯦꯔꯦꯗ ꯑꯃꯁꯨ ꯆꯠꯈꯤ꯫ ꯍꯧꯖꯤꯛ ꯚ꯭ꯌꯨꯋꯔꯁꯤꯡꯒꯤ ꯋꯥꯈꯜꯗ ꯚꯤꯗꯤꯑꯣ ꯍꯧꯕꯗꯒꯤ ꯍꯪꯂꯛꯄ ꯋꯥꯍꯪ ꯑꯃ ꯂꯩꯔꯝꯒꯅꯤ꯫ ꯀꯦꯠꯅ ꯃꯁꯤꯒꯤ ꯚꯨꯠ ꯃꯥꯟꯕ ꯅꯨꯄꯥ ꯑꯁꯤꯗ ꯀꯔꯤ ꯃꯔꯝꯗꯒꯤ ꯑꯃꯗꯤ ꯀꯔꯤ ꯎꯕꯗꯒꯤ ꯑꯁꯨꯛ ꯌꯥꯝꯅ ꯅꯨꯡꯁꯤꯔꯤꯕꯅꯣ ꯍꯥꯏꯕꯁꯤꯅꯤ, ꯅꯠꯇ꯭ꯔꯥ? ꯄꯩꯁꯥ ꯄꯥꯏꯕꯒꯤꯅꯤ, ꯆꯨꯝꯕ꯭ꯔꯣ? ꯃꯍꯥꯛ ꯑꯁꯤ ꯄꯩꯁꯥ ꯄꯥꯏꯕ꯭ꯔꯣ? ꯐꯔꯦ, ꯃꯌꯥꯝ ꯑꯁꯤꯒꯤ ꯄꯥꯎꯈꯨꯝ ꯑꯩ ꯄꯤꯔꯛꯂꯒꯦ꯫ ꯒꯣꯗꯐ꯭ꯔꯦ ꯑꯁꯤ ꯄꯩꯁꯥ ꯄꯥꯏꯕ ꯃꯤꯁꯛ ꯑꯃ ꯅꯠꯇꯦ꯫ ꯃꯇꯝ ꯑꯁꯤꯗ ꯅꯨꯄꯥ ꯑꯃ ꯑꯣꯏꯅ ꯆꯦꯟꯒꯗꯕ ꯒꯨꯟꯁꯤꯡ ꯑꯗꯨ ꯒꯣꯗꯐ꯭ꯔꯦꯗ ꯎꯕꯒꯤꯅꯤ꯫ ꯀꯦꯠꯅ ꯎꯔꯤꯕ ꯑꯁꯤ ꯒꯣꯗꯐ꯭ꯔꯦꯅ ꯃꯍꯥꯛꯄꯨ ꯅꯨꯡꯁꯤꯕꯤꯕ ꯑꯃꯗꯤ ꯀꯦꯌꯔ ꯂꯧꯕꯤꯕ ꯑꯁꯤ ꯈꯛꯇꯅꯤ꯫ ꯃꯁꯤ ꯅꯨꯄꯤꯅꯗꯤ ꯈꯪꯒꯅꯤ꯫ ꯃꯥꯒꯤ ꯅꯨꯄꯥꯅ ꯅꯨꯡꯁꯤꯕꯤꯕ ꯑꯃꯗꯤ ꯉꯥꯛ ꯁꯦꯟꯕꯤꯕ ꯃꯇꯝꯗ ꯃꯈꯣꯏꯗ ꯀꯌꯥꯒꯤ ꯃꯇꯤꯛ ꯍꯔꯥꯎꯏ, ꯅꯨꯡꯉꯥꯏꯖꯩ ꯍꯥꯏꯕꯗꯨ꯫ ꯁꯛꯇꯤ ꯊꯣꯏꯅꯁꯨ ꯃꯊꯧ ꯇꯥꯗꯦ꯫ ꯄꯨꯝꯅꯃꯛ ꯑꯁꯤꯒꯤ ꯃꯊꯛꯇ ꯃꯥꯒꯤ ꯏꯃꯨꯡ ꯃꯅꯨꯡ ꯑꯁꯤꯕꯨ ꯆꯥꯛꯈꯨꯝ ꯃꯩ ꯃꯨꯠꯇꯅꯕ ꯍꯥꯏꯗꯨꯅ ꯍꯣꯠꯅꯔꯛꯂꯤꯕꯅꯤ꯫ ꯈꯣꯡꯎꯞ ꯁꯦꯝꯗꯨꯅ ꯐꯪꯂꯛꯄ ꯄꯩꯁꯥ ꯈꯔꯅ ꯃꯍꯥꯛꯅ ꯃꯍꯥꯛꯀꯤ ꯏꯃꯨꯡ ꯃꯅꯨꯡ ꯑꯁꯤꯕꯨ ꯆꯂꯥꯏꯔꯤꯕꯅꯤ꯫ ꯑꯩꯈꯣꯏꯒꯤ ꯁꯛꯐꯝ ꯑꯁꯤꯅ ꯃꯔꯝ ꯑꯣꯏꯔꯒ ꯑꯃꯗꯤ ꯑꯩꯈꯣꯏꯅ ꯂꯩꯔꯤꯕ ꯈꯔ ꯑꯁꯤꯅ ꯃꯔꯝ ꯑꯣꯏꯔꯒ ꯑꯩ ꯀꯅꯥꯅꯣ ꯍꯥꯏꯕ ꯇꯥꯛꯇꯦ꯫ ꯈ꯭ꯋꯥꯏꯗꯒꯤ ꯃꯔꯨ ꯑꯣꯏꯔꯤꯕ ꯑꯁꯤ ꯑꯩꯈꯣꯏꯒꯤ ꯅꯨꯡꯗ ꯂꯩꯔꯤꯕ ꯑꯁꯤꯅ ꯑꯣꯏ꯫ ꯑꯇꯩꯗꯤ ꯀꯣꯟꯅ ꯑꯣꯏꯔꯛꯄ ꯉꯥꯛꯇꯅꯤ ꯍꯥꯏꯕꯁꯤ ꯒꯣꯗꯐ꯭ꯔꯦꯅ ꯍꯥꯏꯈꯤꯕꯅꯤ꯫ ꯆꯨꯝꯗ꯭ꯔꯅꯦ? ꯒꯣꯗꯐ꯭ꯔꯦꯅ ꯊꯕꯛ ꯁꯨꯔꯤꯉꯩ ꯅꯨꯄꯥ ꯑꯃꯅ ꯃꯍꯥꯛꯀꯤ ꯃꯅꯥꯛꯇ ꯈꯔ ꯆꯪꯁꯤꯜꯂꯛꯇꯨꯅ ꯀꯟꯇꯦꯁ ꯑꯃ ꯌꯥꯎꯅꯕ ꯍꯥꯏꯗꯨꯅ ꯃꯉꯣꯟꯗ ꯏꯟꯚꯥꯏꯠ ꯇꯧꯔꯛꯈꯤ꯫ ꯀꯟꯇꯦꯁ ꯑꯗꯨ ꯑꯇꯩ ꯀꯔꯤꯁꯨ ꯅꯠꯇꯦ, ꯉꯁꯥꯏ ꯑꯩꯅ ꯍꯥꯏꯖꯈꯤꯕ ꯈ꯭ꯋꯥꯏꯗꯒꯤ ꯁꯛ ꯊꯤꯕꯒꯤ ꯀꯟꯇꯦꯁ ꯑꯗꯨꯅꯤ꯫ ꯃꯁꯤꯗ ꯃꯍꯥꯛꯅ ꯋꯤꯅꯔ ꯑꯣꯏꯔꯛꯈꯤꯕꯅꯤ꯫ ꯁꯦꯡꯅ ꯍꯥꯏꯔꯀꯥꯟꯗ ꯃꯁꯤ ꯅꯨꯡꯉꯥꯏꯕ ꯄꯥꯎ ꯑꯃꯗꯤ ꯅꯠꯇꯦ, ꯑꯗꯨꯕꯨ ꯀꯦꯠ ꯑꯃꯗꯤ ꯒꯣꯗꯐ꯭ꯔꯦꯅ ꯃꯁꯤꯗ ꯀꯔꯝꯅ ꯔꯤꯑꯦꯛ ꯇꯧꯕꯒꯦ ꯍꯥꯏꯕꯗꯨꯅꯤ꯫ ꯀꯟꯇꯦꯁ ꯑꯁꯤ ꯉꯝꯕꯗ ꯃꯈꯣꯏ ꯑꯅꯤ ꯑꯗꯨꯛꯀꯤ ꯃꯇꯤꯛ ꯍꯔꯥꯎꯏ꯫ ꯋꯤꯅꯔ ꯑꯣꯏꯔꯛꯄ ꯑꯁꯤꯗꯒꯤ ꯃꯈꯣꯏ ꯑꯅꯤꯒꯤ ꯄꯨꯟꯁꯤꯗ ꯑꯍꯣꯡꯕ ꯀꯌꯥ ꯄꯨꯔꯛꯄ ꯍꯧꯈꯤ꯫ ꯅꯦꯒꯦꯇꯤꯚ ꯀꯃꯦꯟꯠꯅ ꯊꯜꯂꯕꯁꯨ ꯃꯗꯨꯗ ꯃꯍꯥꯛꯅ ꯐꯥꯒꯤ ꯑꯃꯨꯛ ꯇꯧꯁꯤꯜꯂꯤꯕꯅꯤ꯫ ꯀꯦꯠꯅ ꯃꯍꯥꯛꯀꯤ ꯅꯨꯄꯥꯅꯒ ꯇꯤꯚꯤꯗꯒ ꯊꯣꯛꯂꯛꯄ ꯑꯁꯤꯗ ꯍꯔꯥꯎꯖꯕ ꯑꯁꯤꯗꯤ ꯀꯔꯤꯗ ꯆꯥꯡꯗꯝꯅꯒꯅꯤ? ꯃꯥꯒꯤ ꯅꯨꯄꯥ ꯑꯁꯤ ꯁ꯭ꯇꯥꯔ ꯑꯃꯒꯨꯝ ꯎꯏ ꯍꯥꯏꯅ ꯐꯥꯎꯕ ꯐꯣꯡꯗꯣꯛꯂꯤꯕꯅꯤ꯫ ꯒꯣꯗꯐ꯭ꯔꯦ ꯇꯁꯦꯡꯅꯃꯛꯀꯤꯁꯨ ꯇꯨꯡꯗ ꯁ꯭ꯇꯥꯔ ꯑꯃ ꯑꯣꯏꯔꯛꯈꯤ꯫ ꯃꯍꯥꯛ ꯃ꯭ꯌꯨꯖꯤꯛ ꯑꯃꯗꯤ ꯀꯣꯃꯦꯗꯤꯒꯤ ꯇꯦꯂꯦꯟꯠ ꯂꯩꯖꯩ꯫ ꯃꯁꯤꯅꯁꯨ ꯃꯍꯥꯛꯄꯨ ꯍꯦꯟꯅ ꯄꯣꯄꯨꯂꯔ ꯑꯣꯏꯍꯜꯂꯤꯕꯅꯤ꯫ ꯋꯥꯔꯤ ꯑꯁꯤ ꯍꯦꯄꯤ ꯑꯦꯟꯗꯤꯡ ꯑꯣꯏꯕ ꯌꯥꯔꯕꯅꯤ, ꯑꯗꯨꯕꯨ ꯋꯥꯔꯤ ꯑꯁꯤ ꯃꯇꯥꯡ ꯑꯁ꯭ꯋꯥꯏꯗ ꯂꯣꯏꯔꯣꯏꯗꯧꯔꯤ꯫ ꯀꯔꯤꯅꯣ ꯍꯥꯏꯔꯀꯥꯟꯗ ꯒꯣꯗꯐ꯭ꯔꯦꯗ ꯌꯥꯝ ꯉꯥꯎꯖꯕ ꯆꯥꯛꯆꯕ ꯅꯨꯄꯤ ꯑꯃ ꯂꯩꯔꯝꯕ ꯑꯁꯤꯅꯤ꯫ ꯃꯈꯣꯏꯒꯤ ꯂꯩꯕꯥꯛ ꯑꯁꯤꯗ ꯅꯨꯄꯤ ꯃꯁꯤꯡ ꯌꯥꯝꯅ ꯂꯧꯕ ꯌꯥꯕ ꯂꯩꯕꯅ ꯅꯨꯄꯤ ꯑꯁꯤꯁꯨ ꯂꯨꯍꯣꯡꯂꯝꯃꯤ꯫ ꯀꯅꯥꯒ? ꯒꯣꯗꯐ꯭ꯔꯦꯒ꯫ ꯃꯈꯣꯏ ꯄꯨꯟꯅ ꯅꯨꯡꯁꯤꯅꯅ ꯂꯩꯃꯤꯟꯅꯔꯝꯃꯤ꯫ ꯃꯁꯤꯅꯤ ꯒꯣꯗꯐ꯭ꯔꯦꯒꯤ ꯏꯟꯁꯄꯤꯌꯥꯔꯤꯡ ꯑꯣꯏꯕ ꯄꯨꯟꯁꯤ ꯋꯥꯔꯤ꯫ ꯃꯥꯒꯤ ꯄꯨꯟꯁꯤꯕꯨ ꯃꯥ ꯃꯁꯥꯃꯛꯅ ꯍꯣꯠꯅꯗꯨꯅ ꯍꯦꯟꯅ ꯐꯖꯅꯕ ꯁꯦꯝꯖꯗꯨꯅ ꯅꯨꯡꯉꯥꯏꯅ ꯂꯩꯈꯤ꯫ Whoever saw me ran away. That's when I realized I was really ugly. ꯑꯩꯈꯣꯏꯁꯨ ꯅꯤꯡꯍꯟꯅꯕ ꯇꯧꯗꯅ ꯄꯨꯟꯁꯤ ꯑꯁꯤ ꯃꯥꯡꯂꯣꯝꯗ ꯆꯪꯁꯤꯟꯅꯕ ꯍꯣꯠꯅꯗꯨꯅ ꯅꯨꯡꯉꯥꯏꯕ ꯄꯨꯟꯁꯤ ꯑꯃ ꯂꯩꯃꯤꯟꯅꯔꯁꯤ ꯍꯥꯏꯕꯁꯤ ꯊꯝꯖꯔꯒ ꯉꯁꯤꯒꯤ ꯑꯣꯏꯅꯗꯤ ꯃꯌꯥꯝꯕꯨ ꯇꯤꯀꯦ ꯐꯦꯛꯁꯅ ꯀꯥꯏꯅꯅꯕꯒꯤ ꯇꯥꯟꯖꯥ ꯑꯗꯨ ꯂꯧꯖꯔꯤ꯫